ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ UNC ꯆꯥꯎꯈꯠ ꯊꯧꯔꯥꯡꯒꯤ ꯃꯥꯌꯣꯛꯇ ꯂꯩꯕ ꯂꯨꯞꯅꯤ MNPF꯫ United Naga council, UNC ꯆꯥꯎꯈꯠ ꯊꯧꯔꯥꯡꯒꯤ ꯃꯥꯌꯣꯛꯇ ꯂꯩꯕ ꯂꯨꯞ ꯑꯃꯅꯤ ꯍꯥꯏꯅ ꯃꯅꯤꯄꯨꯔ ꯅꯥꯒꯥ ꯄꯤꯄꯜꯁ ꯐ꯭ꯔꯟꯠ, MNPFꯅ ꯐꯣꯡꯗꯣꯔꯛꯂꯤ꯫ MNPFꯀꯤ ꯄꯕ꯭ꯂꯤꯁꯤꯇꯤ ꯁꯦꯀ꯭ꯔꯦꯇꯔꯤ ꯊꯣꯃꯥꯁ ꯅ꯭ꯌꯨꯃꯥꯏꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, ꯍꯧꯈꯤꯕ ꯊꯥ ꯑꯁꯤꯒꯤ ꯆꯩꯆꯠ 16ꯇ ꯃꯅꯤꯄꯨꯔ ꯂꯩꯉꯥꯛꯀꯤ ꯒꯣ ꯇꯨ ꯚꯤꯂꯦꯖ ꯃꯤꯁꯟꯒꯤ ꯁꯔꯨꯛ ꯑꯃ ꯑꯣꯏꯅ ꯀꯥꯝꯖꯣꯡ ꯗꯤꯁꯇ꯭ꯔꯤꯛꯇ ꯀꯦꯕꯤꯅꯦꯠ ꯃꯤꯐꯝ ꯄꯥꯡꯊꯣꯛꯅꯕ ꯍꯣꯠꯅꯔꯤꯉꯩꯗ ꯃꯤꯑꯣꯏ ꯈꯔ ꯄꯨꯜꯂꯒ ꯁꯦꯝꯕ UNCꯒꯨꯝꯕ ꯂꯨꯞ ꯑꯃꯅ ꯊꯤꯡꯂꯛꯄ ꯑꯁꯤ ꯀꯟꯗꯦꯝ ꯇꯧꯏ꯫ ꯍꯧꯈꯤꯕ ꯀꯨꯝꯖꯥ 2017ꯇꯒꯤ ꯍꯧꯅ ꯃꯅꯤꯄꯨꯔ ꯂꯩꯉꯥꯛꯅ ꯃꯅꯤꯄꯨꯔꯒꯤ ꯆꯤꯡꯒꯤ ꯇꯣꯉꯥꯟ ꯇꯣꯉꯥꯟꯕ ꯃꯐꯝꯁꯤꯡꯗ ꯆꯠꯇꯨꯅ ꯂꯥꯛꯂꯤ꯫ ꯑꯗꯨꯕꯨ ꯉꯁꯤ ꯐꯥꯎꯕ ꯀꯥꯝꯖꯣꯡ ꯗꯤꯁꯇ꯭ꯔꯤꯛꯇ ꯂꯩꯉꯥꯛꯀꯤ ꯈꯣꯡꯆꯠ ꯑꯁꯤ ꯂꯥꯛꯈꯤꯗ꯭ꯔꯦ꯫ ꯀꯥꯃꯣ ꯇꯥꯡꯈꯨꯜꯅ ꯅꯝꯅ ꯈꯨꯟꯗꯥꯕ ꯃꯐꯝ ꯑꯃ ꯑꯣꯏꯔꯤꯕ ꯀꯥꯝꯖꯣꯡꯕꯨ ꯍꯧꯈꯤꯕ ꯀꯨꯝꯖꯥ 2016ꯇ ꯃꯇꯝꯗꯨꯒꯤ ꯂꯩꯉꯥꯛꯅ ꯗꯤꯁꯇ꯭ꯔꯤꯛ ꯑꯃ ꯑꯣꯏꯅ ꯁꯦꯝꯂꯛꯄ ꯃꯇꯝꯗꯁꯨ UNCꯅ ꯀꯟꯅ ꯌꯥꯅꯤꯡꯗꯕ ꯎꯠꯈꯤꯕꯅꯤ꯫ ꯉꯁꯤ ꯐꯥꯎꯕ NSCN-IM ꯑꯃꯗꯤ ꯃꯍꯥꯛꯀ ꯆꯠꯃꯤꯟꯅꯔꯤꯕ ꯂꯨꯞꯁꯤꯡ ꯂꯣꯏꯅꯅ ꯋꯦꯁꯇꯔꯟ ꯇꯥꯡꯈꯨꯜꯒꯤ ꯂꯨꯆꯤꯡꯕꯁꯤꯡꯅ ꯀꯥꯃꯣ ꯇꯥꯡꯈꯨꯜꯁꯤꯡꯕꯨ ꯑꯣꯠ ꯅꯩꯗꯨꯅ ꯂꯥꯛꯂꯤ ꯑꯃꯗꯤ ꯀꯥꯃꯣ ꯇꯥꯡꯈꯨꯜꯒꯤ ꯆꯥꯎꯈꯠ ꯊꯧꯔꯥꯡꯗꯁꯨ ꯉꯁꯤ ꯐꯥꯎꯕ ꯌꯦꯠꯇꯨꯅ ꯂꯥꯛꯂꯤ꯫ ꯇꯝꯄꯥꯛꯀꯤ ꯃꯤꯇꯩꯁꯤꯡꯒ ꯌꯥꯝꯅ ꯅꯛꯅꯕ ꯑꯐꯕ ꯃꯔꯤ ꯂꯩꯅꯕ ꯀꯥꯃꯣ ꯇꯥꯡꯈꯨꯜꯒꯤ ꯆꯥꯎꯈꯠ ꯊꯧꯔꯥꯡ ꯈꯨꯗꯤꯡꯃꯛꯇ ꯌꯦꯠꯇꯨꯅ ꯂꯥꯛꯈꯤꯕꯅꯤ꯫ UNC ꯍꯥꯏꯔꯤꯕ ꯂꯨꯞ ꯑꯁꯤ NSCN-IM ꯑꯃꯗꯤ ꯋꯦꯁꯇꯔꯟ ꯇꯥꯡꯈꯨꯜꯒꯤ ꯄꯨꯡꯂꯣꯟꯒꯤ ꯃꯇꯨꯡ ꯏꯟꯅ ꯖꯒꯣꯏ ꯁꯥꯕ ꯂꯨꯞꯅꯤ꯫ ꯂꯩꯈꯤꯗ꯭ꯔꯕ ꯁꯤꯡꯀꯝ ꯚꯤꯂꯦꯖꯇꯒꯤ TKSꯀꯤ ꯍꯥꯟꯅꯒꯤ ꯄ꯭ꯔꯁꯤꯗꯦꯟꯠ ꯖꯣꯟꯊꯟ ꯀꯥꯁꯨꯡꯕꯨ ꯀꯨꯝꯖꯥ 2013ꯗ ꯃꯈꯣꯏꯅ ꯇꯝꯊꯤꯅ ꯍꯥꯠꯇꯣꯛꯈꯤꯕ ꯑꯃꯗꯤ ꯀꯨꯝꯖꯥ 2014ꯗ ꯅꯣꯡꯉꯝ ꯚꯤꯂꯦꯖꯇꯒꯤ ADC member M ꯑꯖꯔꯕꯨꯁꯨ ꯇꯝꯊꯤꯅ ꯍꯥꯠꯇꯣꯛꯄꯤꯈꯤꯕ ꯃꯤꯍꯥꯠꯁꯤꯡ ꯑꯁꯤ ꯉꯁꯤ ꯐꯥꯎꯕꯗ ꯀꯥꯃꯣ ꯇꯥꯡꯈꯨꯜꯒꯤ ꯃꯤꯌꯥꯝꯒꯤ ꯊꯃꯣꯏꯗ ꯄꯦꯟꯗꯕ ꯑꯗꯨꯃꯛ ꯂꯩꯔꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯅꯥꯀꯜ ꯑꯃꯔꯣꯝꯗ ꯂꯨꯈꯣꯁꯩ ꯖꯧ ꯊꯥꯗꯣꯛꯈꯤꯕꯒꯤ ꯃꯥꯌꯣꯛꯇ ꯈꯣꯡꯖꯪ ꯆꯪꯁꯤꯟꯈ꯭ꯔꯦ꯫ ꯍꯧꯈꯤꯕ ꯆꯍꯤ 2018ꯒꯤ ꯖꯨꯟꯒꯤ ꯆꯩꯆꯠ 20ꯗ ADC ꯆꯥꯟꯗꯦꯜꯒꯤ ꯐꯣꯔꯃꯔ ꯆꯤꯌꯥꯔꯃꯦꯟ ꯂꯨꯈꯣꯁꯩ ꯖꯧꯒꯤ ꯀ꯭ꯋꯥꯔꯇꯔꯗꯒꯤ ꯌꯥꯝꯂꯕ ꯂꯨꯄꯥ ꯀ꯭ꯔꯣꯔ 27ꯔꯣꯝ ꯍꯦꯟꯕꯒꯤ ꯗ꯭ꯔꯒꯀ ꯀꯣꯟꯅꯅ ꯐꯥꯈꯤꯕꯒ ꯃꯔꯤ ꯂꯩꯅꯅ ꯉꯔꯥꯡ ꯀꯣꯔꯠꯅ ꯂꯨꯈꯣꯁꯩ ꯖꯧ ꯃꯔꯥꯜ ꯂꯩꯇ꯭ꯔꯦ ꯂꯥꯎꯊꯣꯛꯈꯤꯕꯒꯤ ꯃꯥꯌꯣꯛꯇ ꯉꯁꯤ ꯅꯤꯉꯣꯜ ꯀ꯭ꯂꯕ ꯍꯩꯔꯣꯛꯅ ꯈꯣꯡꯖꯪ ꯆꯪꯁꯤꯟꯈ꯭ꯔꯦ ꯑꯃꯗꯤ ꯈꯣꯜꯂꯥꯎ ꯀꯌꯥꯃꯔꯨꯝꯁꯨ ꯂꯥꯎꯈ꯭ꯔꯦ꯫ ꯍꯩꯔꯣꯛ ꯄꯥꯔꯠ 2 ꯆꯝꯄ꯭ꯔꯥꯇꯣꯡꯗ ꯍ꯭ꯌꯨꯃꯦꯟ ꯆꯦꯟ ꯁꯦꯝꯗꯨꯅ ꯆꯪꯁꯤꯟꯈꯤꯕ ꯈꯣꯡꯖꯪ ꯑꯗꯨꯒ ꯃꯔꯤ ꯂꯩꯅꯅ ꯅꯤꯉꯣꯜ ꯀ꯭ꯂꯕ ꯍꯩꯔꯣꯛꯀꯤ ꯄ꯭ꯔꯁꯤꯗꯦꯟꯠ ꯁꯣꯐꯤꯌꯥ ꯈꯨꯟꯗꯥꯡꯕꯝꯅ ꯍꯥꯏꯈꯤꯕꯗ, ꯃꯅꯤꯄꯨꯔꯒꯤ ꯄꯨꯋꯥꯔꯤꯗ ꯑꯃꯝꯕ ꯅꯨꯃꯤꯠ ꯑꯃ ꯑꯣꯏꯅ ꯂꯩꯍꯧꯔꯒꯗꯕ ꯋꯥꯌꯦꯜ ꯑꯃ ꯉꯔꯥꯡ NDNPS ꯀꯣꯔꯠꯅ ꯃꯔꯥꯜ ꯂꯩꯇ꯭ꯔꯦ ꯍꯥꯏꯅ ꯊꯥꯗꯣꯛꯅꯕ ꯋꯥꯌꯦꯜ ꯄꯤꯈꯤꯕ ꯍꯥꯟꯅꯒꯤ ꯐꯣꯔꯃꯔ ꯆꯤꯌꯥꯔꯃꯦꯟ ADC Chandel ꯂꯨꯈꯣꯖꯩ ꯖꯧꯒꯤ ꯋꯥꯌꯦꯜ ꯑꯁꯤ ꯂꯧꯗꯨꯅꯕ ꯃꯥꯟꯕ ꯋꯥꯌꯦꯜ ꯑꯃꯅꯤ ꯍꯥꯏꯅ ꯅꯤꯉꯣꯜ ꯀ꯭ꯂꯕꯅ ꯆꯤꯡꯅꯕ ꯄꯣꯛꯏ ꯍꯥꯏꯈꯤ꯫ ꯍꯧꯈꯤꯕ 2018ꯒꯤ ꯖꯨꯟ 20ꯗ ꯐꯣꯔꯃꯔ ADC ꯆꯤꯌꯥꯔꯃꯦꯟꯒꯤ ꯀ꯭ꯋꯥꯔꯇꯔꯗꯒꯤ ꯌꯥꯝꯂꯕ ꯂꯨꯄꯥ ꯀ꯭ꯔꯣꯔ 37 ꯔꯣꯝ ꯍꯦꯟꯕꯒꯤ ꯗ꯭ꯔꯒꯀ ꯀꯣꯟꯅꯅ ꯐꯥꯈꯤꯕ ꯑꯗꯨꯕꯨ ꯃꯄꯨ ꯑꯣꯏꯔꯝꯗ꯭ꯔꯦ ꯍꯥꯏꯕꯁꯤ ꯃꯅꯤꯄꯨꯔ ꯃꯤꯌꯥꯝꯅ ꯌꯥꯝꯅ ꯆꯥꯎꯅ ꯆꯤꯡꯅꯖꯕ ꯐꯥꯎꯕ ꯀꯌꯥ ꯑꯁꯤꯅ ꯌꯥꯝꯅ ꯀꯟꯅ ꯌꯥꯅꯤꯡꯗꯦ꯫ ꯂꯩꯉꯥꯛ ꯑꯁꯤꯅ ꯋꯥꯔ ꯑꯣꯟ ꯗ꯭ꯔꯒ ꯆꯠꯊꯕꯒꯤ ꯀꯔꯤ ꯀꯥꯟꯅꯔꯤꯕꯒꯦ? ꯂꯩꯉꯥꯛ ꯑꯁꯤꯒꯤ ꯄꯨꯛꯆꯦꯜ ꯁꯦꯡꯗꯕ ꯃꯤꯌꯥꯝꯗ ꯅꯝꯊꯥꯛ ꯇꯧꯕꯒꯤ ꯋꯥꯔ ꯑꯁꯤ ꯇꯣꯛꯄꯤꯔꯣ꯫ ꯀꯔꯤ ꯀꯥꯟꯅꯕ ꯇꯧꯕꯤꯔꯤꯕꯅꯣ? ꯑꯩꯈꯣꯏ ꯄꯦꯜꯂꯦ꯫ ꯃꯅꯤꯄꯨꯔꯒꯤ ꯐ꯭ꯌꯨꯆꯔ ꯂꯩꯔꯛꯇ꯭ꯔꯦ꯫ ꯃꯌꯥꯏ ꯀꯥꯕ ꯗ꯭ꯔꯒꯅ ꯂꯥꯟꯗꯥꯔꯛꯂꯤꯕ ꯑꯁꯤ ꯑꯩꯈꯣꯏ ꯀꯟꯕ ꯉꯝꯂꯔꯣꯏ꯫ ꯄꯥꯜꯂꯤꯕ ꯂꯩꯉꯥꯛ ꯑꯁꯤ ꯄꯨꯛꯆꯦꯜ ꯁꯦꯡꯗꯦ, ꯃꯁꯤꯗ ꯑꯩꯈꯣꯏꯅ ꯊꯥꯖꯅꯤꯡꯉꯥꯏ ꯂꯩꯇ꯭ꯔꯦ ꯍꯥꯏꯈꯤ꯫ ꯃꯤꯌꯥꯝ ꯄꯨꯝꯅꯃꯛꯅ ꯑꯃꯠꯇ ꯑꯣꯏꯅ ꯗ꯭ꯔꯒꯀꯤ ꯃꯥꯌꯣꯛꯇ ꯊꯦꯡꯅꯃꯤꯟꯅꯔꯁꯤ꯫ ꯂꯩꯉꯥꯛ ꯑꯁꯤꯗꯤ ꯗ꯭ꯔꯒꯀꯤ ꯀꯦꯁꯀ ꯃꯔꯤ ꯂꯩꯅꯕ ꯃꯤꯁꯛ ꯃꯤꯅꯤꯁꯇꯔ ꯍꯥꯞꯆꯤꯜꯂꯦ꯫ ꯌꯥꯝꯂꯕ ꯂꯨꯄꯥ ꯀ꯭ꯔꯣꯔ 27ꯀꯤ ꯗ꯭ꯔꯒꯀ ꯀꯣꯟꯅꯅ ꯐꯥꯈꯤꯕ ꯃꯤꯁꯛ ꯑꯃꯕꯨ ꯃꯔꯥꯜ ꯂꯩꯇꯦ ꯍꯥꯏꯅ ꯊꯥꯗꯣꯛꯍꯜꯂꯦ꯫ ꯂꯨꯈꯣꯖꯩ ꯖꯧ ꯊꯥꯗꯣꯛꯅꯕ ꯍꯣꯠꯅꯕꯗ ꯌꯥꯝꯂꯕ ꯗ꯭ꯔꯒꯀꯤ ꯁꯦꯝꯄꯜ ꯃꯥꯡꯍꯜꯂꯦ꯫ ꯀꯦꯁ ꯑꯁꯤ ꯍꯟꯗꯣꯛꯅꯕ ꯄꯣꯂꯤꯇꯤꯀꯦꯜꯒꯤ ꯑꯀꯟꯕ ꯄ꯭ꯔꯦꯁꯔ ꯀꯌꯥ ꯄꯤꯔꯛꯈꯤꯕ ꯁꯦꯅꯤꯌꯔ SP ꯑꯃꯗꯤ ꯁꯦꯅꯤꯌꯔ ꯑꯦꯗꯚꯣꯀꯦꯠꯅ ꯀꯦꯁ ꯑꯁꯤꯒꯤ ꯆꯥꯔꯖ ꯁꯤꯠ ꯍꯟꯗꯣꯛꯅꯕ ꯑꯀꯟꯕ ꯄ꯭ꯔꯦꯁꯔ ꯂꯥꯛꯈꯤ ꯍꯥꯏꯕꯒꯤ ꯃꯅꯤꯄꯨꯔ ꯄꯨꯝꯕ ꯋꯥ ꯋꯥ ꯂꯥꯎꯅꯈꯤꯕ ꯑꯃꯗꯤ ꯂꯨꯈꯣꯖꯩ ꯖꯧ ꯐꯥꯕꯗ ꯋꯥꯔ ꯑꯣꯟ ꯗ꯭ꯔꯒꯁ ꯂꯨꯆꯤꯡꯂꯤꯕ CM ꯑꯃꯗꯤ DGPꯗ ꯃꯁꯥ ꯀꯟꯖꯅꯕ ꯐꯣꯟ ꯐꯥꯎꯕ ꯇꯧꯁꯤꯟꯕ ꯂꯩꯈꯤ ꯍꯥꯏꯕꯒꯤ ꯋꯥꯐꯝ ꯀꯌꯥ ꯂꯩꯈꯤꯕꯅꯤ꯫ ꯑꯃꯔꯣꯝꯗ ꯂꯨꯈꯣꯖꯩ ꯖꯧ ꯑꯁꯤ ꯐꯥꯕꯗ ꯑꯆꯧꯕ ꯊꯧꯗꯥꯡ ꯂꯧꯈꯤꯕꯤ ꯅꯥꯞꯀꯤ ꯑꯦꯗꯤꯁꯅꯦꯜ SP ꯑꯣꯏꯔꯝꯕꯤ ꯃꯤꯁꯛ ꯐꯥꯎꯕ ꯃꯐꯝ ꯃꯔꯥꯡ ꯈꯪꯗꯅ ꯇ꯭ꯔꯥꯟꯁꯐꯔ ꯇꯧꯈꯤꯕ ꯂꯨꯈꯣꯖꯩ ꯖꯧ ꯃꯔꯥꯜ ꯂꯩꯇꯦ ꯎꯠꯅꯅꯕ ꯍꯣꯠꯅꯕꯗ ꯃꯤꯑꯣꯏ ꯀꯌꯥ ꯎꯁꯤꯜ ꯑꯣꯏꯗꯨꯅ ꯕꯥꯂꯤꯒꯤ ꯍꯥꯃꯦꯡ ꯑꯣꯏꯍꯜꯂꯕ꯭ꯔꯥ ꯍꯥꯏꯕꯒꯤ ꯆꯤꯡꯅꯕ ꯑꯗꯨ ꯄꯣꯛꯆꯩ꯫ ꯄꯤꯔꯤꯕ ꯋꯥꯌꯦꯜ ꯑꯁꯤ ꯂꯩꯉꯥꯛ ꯑꯁꯤꯅ ꯊꯤꯡꯉꯦꯜꯗ ꯇꯥꯏꯅꯕ ꯉꯝꯗ꯭ꯔꯒ ꯅꯁꯤꯈꯣꯡꯗ ꯇꯥꯏꯅꯕꯅꯤ꯫ ꯃꯍꯥꯛꯅ ꯃꯈꯥ ꯇꯥꯅ ꯍꯥꯏ, ꯗ꯭ꯔꯒꯀꯤ ꯋꯥꯔ ꯇꯣꯛꯄꯤꯔꯣ, ꯀꯔꯤ ꯀꯥꯟꯅꯕ ꯇꯧꯕꯤꯔꯤꯕꯅꯣ? ꯋꯥꯔ ꯑꯣꯟ ꯗ꯭ꯔꯒꯁ ꯂꯣꯔꯗꯁꯤꯡ ꯊꯧꯅꯥ ꯄꯤꯕ ꯂꯝꯗꯝ ꯑꯁꯤꯒꯤ ꯃꯤꯌꯥꯝꯕꯨꯅ ꯅꯤꯁꯥꯒꯤ ꯏꯄꯥꯛꯇ ꯂꯪꯁꯤꯟꯕ ꯂꯨꯈ꯭ꯔꯥꯕꯤ ꯀꯌꯥ ꯊꯣꯔꯛꯅꯕ ꯇꯧꯕ ꯋꯥꯔꯅꯤ ꯍꯥꯏꯅ ꯅꯤꯉꯣꯜ ꯀ꯭ꯂꯕꯅ ꯂꯧꯖꯩ꯫ ꯍꯧꯖꯤꯛꯁꯨ ꯃꯤꯌꯥꯝꯒꯤ ꯊꯥꯖꯕ ꯃꯥꯡꯍꯟꯗꯅꯕ NDNPSꯀꯤ ꯋꯥꯌꯦꯜ ꯑꯁꯤ ꯁꯤꯡꯅꯕꯤꯗꯨꯅ ꯍꯥꯏ ꯀꯣꯔꯠ, ꯁꯨꯄ꯭ꯔꯤꯝ ꯀꯣꯔꯠꯇ ꯀꯦꯁ ꯊꯦꯡꯅꯕꯤꯗꯨꯅ ꯃꯤꯌꯥꯝ ꯈꯪꯅ ꯆꯩꯔꯥꯛ ꯄꯤꯕꯤꯌꯨ ꯍꯥꯏꯅ ꯅꯤꯉꯣꯜ ꯀ꯭ꯂꯕ ꯍꯩꯔꯣꯛꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯁꯤꯒꯤ ꯈꯣꯡꯖꯪ ꯑꯗꯨꯗ ꯂꯨꯈꯣꯖꯩ ꯖꯧ ꯊꯥꯗꯣꯛꯄ ꯌꯥꯅꯤꯡꯗꯦ, ꯗ꯭ꯔꯒ ꯂꯂꯣꯟꯕ ꯆꯩꯔꯥꯛ ꯄꯤꯌꯨ, ꯌꯥꯝꯂꯕ ꯂꯨꯄꯥ ꯀ꯭ꯔꯣꯔ 27ꯀꯤ ꯗ꯭ꯔꯒ ꯐꯥꯒꯤ ꯅꯠꯇꯦ, ꯋꯥꯔ ꯑꯣꯟ ꯗ꯭ꯔꯒ ꯐꯥꯒꯤ ꯇꯥꯔꯦ, ꯃꯅꯤꯄꯨꯔ ꯒꯚꯔꯟꯃꯦꯟꯠꯅ ꯍꯥꯌꯔ ꯀꯣꯔꯠꯇ ꯑꯄꯤꯜ ꯆꯠꯀꯗꯕꯅꯤ ꯑꯃꯁꯨꯡ ꯋꯥꯔ ꯑꯣꯟ ꯗ꯭ꯔꯒ ꯗ꯭ꯔꯒ ꯂꯣꯔꯗ ꯊꯥꯗꯣꯛꯅꯕ ꯋꯥꯔ ꯍꯥꯏꯕ ꯌꯥꯅꯤꯡꯗꯦ ꯍꯥꯏꯅ ꯊꯥꯕ ꯄ꯭ꯂꯦꯀꯥꯔꯗꯁꯤꯡꯁꯨ ꯁꯤꯖꯤꯟꯅꯈꯤ꯫ ꯃꯔꯛ ꯑꯁꯤꯗ ꯂꯨꯈꯣꯖꯩ ꯌꯧ ꯃꯔꯥꯜ ꯂꯩꯇꯦ ꯍꯥꯏꯅ ꯀꯣꯔꯠꯅ ꯔꯥꯏ ꯇꯥꯔꯛꯄꯗꯒꯤ ꯃꯅꯤꯄꯨꯔ ꯂꯩꯉꯥꯛꯅ ꯊꯧꯅꯥꯎꯖꯝꯒꯤ ꯕ꯭ꯔꯤꯟꯗꯥꯗ ꯄꯤꯈꯤꯕ ꯆꯤꯐ ꯃꯤꯅꯤꯁꯇꯔ ꯒꯦꯂꯦꯟꯇꯔꯤ ꯃꯦꯗꯜ ꯑꯃꯨꯛ ꯍꯟꯅ ꯍꯟꯗꯣꯛꯈ꯭ꯔꯦ꯫ ꯂꯨꯄꯥ ꯀ꯭ꯔꯣꯔ 27 ꯂꯣꯝꯒꯤ ꯑꯣꯏꯒꯗꯕ ꯃꯈꯜ ꯀꯌꯥꯒꯤ ꯗ꯭ꯔꯒꯀ ꯀꯣꯟꯅꯅ ꯍꯧꯈꯤꯕ ꯀꯨꯝꯖꯥ 2018ꯒꯤ ꯖꯨꯟꯒꯤ ꯆꯩꯆꯠ 20ꯗ ꯏꯝꯐꯥꯜ ꯋꯦꯁ ꯑꯃꯗꯤ ꯅꯥꯞꯀꯤ ꯑꯄꯨꯟꯕ ꯇꯤꯝ ꯑꯃꯅ ꯃꯁꯥꯒꯤ ꯀ꯭ꯋꯥꯔꯇꯔꯗꯒꯤ ꯐꯥꯈꯤꯕ ꯍꯥꯟꯅꯒꯤ ꯆꯥꯟꯗꯦꯜ ADCꯒꯤ ꯆꯤꯌꯥꯔꯃꯦꯟ ꯂꯨꯈꯣꯖꯩ ꯌꯧ ꯌꯥꯎꯅ ꯀꯦꯁ ꯑꯁꯤꯗ ꯆꯦꯟꯅꯕꯅꯤ ꯍꯥꯏꯕ ꯃꯤꯑꯣꯏ ꯇꯔꯨꯛ Narcotic Drug and Psychotropic Substance, NDNPS ꯀꯣꯔꯠꯅ ꯉꯔꯥꯡ ꯃꯔꯥꯜ ꯂꯩꯇꯦ ꯍꯥꯏꯅ ꯔꯥꯏ ꯇꯥꯔꯛꯄꯗꯒꯤ ꯗ꯭ꯔꯒ ꯑꯗꯨꯕꯨ ꯐꯥꯕꯗ ꯂꯨꯆꯤꯡꯈꯤꯕꯤ ꯍꯥꯟꯅꯒꯤ ꯅꯥꯞꯀꯤ ꯑꯦꯗꯤꯁꯅꯦꯜ SP ꯊꯧꯅꯥꯎꯖꯝ ꯕ꯭ꯔꯤꯟꯗꯥꯗ ꯃꯅꯤꯄꯨꯔ ꯂꯩꯉꯥꯛꯅ ꯀꯨꯝꯖꯥ 2018ꯒꯤ ꯑꯒꯁ 13 ꯄꯦꯇ꯭ꯔꯤꯌꯣꯠ ꯗꯦꯗ ꯈꯨꯠꯁꯤꯟꯅꯈꯤꯕ Chief Minister's Police Medal for Gallantry ꯃꯅꯥ ꯑꯗꯨꯕꯨ TH ꯕ꯭ꯔꯤꯟꯗꯥꯅ ꯑꯃꯨꯛ ꯍꯟꯅ ꯂꯩꯉꯥꯛꯇ ꯍꯟꯗꯣꯛꯈ꯭ꯔꯦ꯫ ꯃꯅꯥ ꯑꯁꯤ ꯍꯟꯗꯣꯛꯆꯔꯦ ꯍꯥꯏꯅ TH Brinda ꯃꯁꯥꯃꯛꯅ ꯈꯨꯠꯌꯦꯛ ꯄꯤꯗꯨꯅ ꯃꯅꯤꯄꯨꯔꯒꯤ ꯆꯤꯐ ꯃꯤꯅꯤꯁꯇꯔ N ꯕꯤꯔꯦꯟꯗ ꯑꯏꯕ ꯆꯦꯔꯣꯜ ꯑꯃꯁꯨ ꯄꯤꯁꯤꯟꯈ꯭ꯔꯦ꯫ ꯍꯤꯔꯝ ꯑꯁꯤꯒꯤ ꯃꯇꯥꯡꯗ ꯉꯁꯤ ꯅꯨꯡꯊꯤꯜ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ TH ꯕ꯭ꯔꯤꯟꯗꯥꯅ ꯍꯥꯏ, ꯃꯅꯤꯄꯨꯔ ꯂꯩꯉꯥꯛꯀꯤ ꯋꯥꯔ ꯑꯣꯟ ꯗ꯭ꯔꯒꯁ ꯑꯁꯤ ꯀꯨꯝꯖꯥ 2018ꯗꯒꯤ ꯍꯧꯔꯛꯈꯤꯕꯅꯤ꯫ ꯃꯁꯤꯒꯤ ꯃꯅꯨꯡ ꯆꯟꯅ ꯆꯍꯤ ꯑꯗꯨꯃꯛꯇꯗ ꯍꯥꯟꯅꯗꯒꯤ ADC chairman ꯂꯨꯈꯣꯖꯩ ꯌꯧ ꯗ꯭ꯔꯒꯀ ꯀꯣꯟꯅꯅ ꯐꯥꯈꯤꯕꯅꯤ꯫ ꯃꯁꯤ ꯐꯥꯈꯤꯕꯒ ꯃꯔꯤ ꯂꯩꯅꯅ ꯃꯅꯤꯄꯨꯔ ꯂꯩꯉꯥꯛꯅ ꯆꯍꯤ ꯑꯗꯨꯃꯛꯇꯗ ꯑꯩꯍꯥꯛꯄꯨ ꯆꯤꯐ ꯃꯤꯅꯤꯁꯇꯔ ꯒꯦꯂꯦꯟꯇꯔꯤ ꯃꯦꯗꯜ ꯄꯤꯔꯛꯈꯤꯕꯅꯤ꯫ ꯑꯗꯨꯕꯨ ꯉꯔꯥꯡ ꯀꯣꯔꯠꯅ ꯂꯨꯈꯣꯖꯩ ꯌꯧ ꯌꯥꯎꯅ ꯑꯦꯀ꯭ꯌꯨꯁ ꯃꯥꯄꯟꯒꯤ ꯃꯅꯨꯡꯗ ꯇꯔꯦꯠ ꯃꯔꯥꯜ ꯂꯩꯇꯦ ꯍꯥꯏꯅ ꯔꯥꯏ ꯇꯥꯔꯛꯈ꯭ꯔꯦ꯫ ꯃꯁꯤꯒ ꯃꯔꯤ ꯂꯩꯅꯅ ꯑꯩꯍꯥꯛꯅ ꯅꯍꯥꯟ ꯃꯈꯩ ꯄꯥꯏꯔꯒ ꯂꯥꯛꯂꯤꯕ ꯒꯦꯂꯦꯟꯇꯔꯤ ꯑꯁꯤ ꯃꯔꯝ ꯆꯥꯗ꯭ꯔꯦ ꯍꯥꯏꯅ ꯋꯥꯔꯦꯞ ꯂꯧꯖꯔꯦ꯫ ꯃꯔꯝꯗꯤ ꯀꯦꯁ ꯑꯁꯤꯒꯤ ꯃꯔꯨꯑꯣꯏꯕ ꯑꯦꯀ꯭ꯌꯨꯁ ꯃꯔꯥꯜ ꯂꯩꯇꯦ ꯍꯥꯏꯅ ꯂꯥꯎꯊꯣꯛꯈ꯭ꯔꯦ꯫ ꯃꯗꯨꯅ ꯀꯣꯔꯠꯇ ꯑꯃꯗꯤ ꯂꯩꯉꯥꯛꯇ ꯑꯩꯍꯥꯛꯅ ꯃꯇꯤꯛ ꯆꯥꯗꯕꯗꯒꯤ ꯑꯆꯨꯝꯕ ꯋꯥꯌꯦꯜ ꯐꯪꯍꯟꯕ ꯉꯝꯈꯤꯗ꯭ꯔꯦ꯫ ꯃꯔꯝ ꯑꯗꯨꯅ ꯑꯩꯍꯥꯛꯀꯤ ꯃꯦꯗꯜ ꯑꯁꯤ ꯑꯃꯨꯛ ꯍꯟꯅ ꯍꯟꯗꯣꯛꯆꯕꯅꯤ ꯍꯥꯏꯈꯤ꯫ ꯄꯟꯕ ꯌꯥꯕꯗꯤ ꯂꯨꯈꯣꯖꯩ ꯌꯧ ꯃꯣꯔꯦꯒꯤ ꯐꯩꯁꯥꯝ ꯕꯦꯡ ꯋꯥꯔꯗ ꯅꯝꯕꯔ 2ꯗꯒꯤꯅꯤ꯫ ꯃꯁꯥꯒꯤ ꯆꯍꯤ 52 ꯁꯨꯔꯦ꯫ ꯍꯧꯈꯤꯕ ꯀꯨꯝꯖꯥ 2018ꯒꯤ ꯖꯨꯟꯒꯤ ꯆꯩꯆꯠ 20ꯗ ꯏꯝꯐꯥꯜ ꯋꯦꯁ ꯑꯃꯗꯤ ꯅꯥꯞꯀꯤ ꯑꯄꯨꯟꯕ ꯇꯤꯝ ꯑꯃꯅ ꯌꯧꯒꯤ ꯑꯣꯐꯤꯁꯤꯌꯦꯜ ꯀ꯭ꯋꯥꯔꯇꯔꯗꯒꯤ ꯏꯟꯇꯔꯅꯦꯁꯅꯦꯜ ꯃꯥꯔꯀꯦꯠꯇ ꯂꯨꯄꯥ ꯀ꯭ꯔꯣꯔ 27 ꯂꯣꯝ ꯑꯣꯏꯒꯗꯕ ꯗ꯭ꯔꯒ ꯃꯈꯜ ꯀꯌꯥꯒ ꯀꯣꯟꯅꯅ ꯐꯥꯒꯠꯈꯤꯕꯅꯤ꯫ ꯃꯍꯥꯛꯀꯤ ꯀ꯭ꯋꯥꯔꯇꯔꯗꯒꯤ ꯍꯦꯔꯣꯏꯟ ꯅꯝꯕꯔ 4 ꯀꯤꯂꯣ 4ꯒ ꯒ꯭ꯔꯥꯝ 595, WY tablet ꯑꯃꯗꯤ ꯁꯦꯜ ꯑꯣꯏꯅ ꯂꯨꯄꯥ ꯂꯥꯈ 57 ꯂꯣꯝꯁꯨ ꯐꯥꯒꯠꯈꯤꯕꯅꯤ꯫ ꯄ꯭ꯔꯥꯏꯝ ꯃꯤꯅꯤꯁꯇꯔꯒꯤ ꯚꯥꯔꯥꯅꯥꯁꯤ ꯑꯣꯐꯤꯁ OLXꯇ ꯌꯣꯜꯂꯦ ꯊꯥꯒꯠꯂꯨꯕ ꯃꯔꯤ ꯐꯥꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯚꯥꯔꯥꯟꯁꯤ ꯑꯣꯐꯤꯁ ꯂꯨꯄꯥ ꯀ꯭ꯔꯣꯔ 7.5ꯗ ꯌꯣꯜꯂꯦ ꯍꯥꯏꯅ ꯑꯣꯟꯂꯥꯏꯟ ꯑꯦꯗꯚꯔꯇꯥꯏꯖꯃꯦꯟꯠ ꯊꯥꯒꯠꯂꯨꯕ ꯃꯤꯑꯣꯏ ꯃꯔꯤ ꯉꯁꯤ ꯄꯨꯂꯤꯁꯅ ꯐꯥꯔꯦ꯫ ꯃꯔꯥꯜ ꯂꯩꯕ ꯃꯤꯑꯣꯏ ꯃꯔꯤ ꯑꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯣꯛ ꯁꯚꯥꯗ ꯔꯤꯄ꯭ꯔꯖꯦꯟꯠ ꯇꯧꯈꯤꯕ ꯚꯥꯔꯥꯟꯁꯤꯒꯤ ꯄꯕ꯭ꯂꯤꯛ ꯔꯤꯂꯦꯁꯟ ꯑꯣꯐꯤꯁ ꯖꯟ ꯁꯝꯄꯔꯛ ꯀꯥꯔꯌꯥꯂꯌꯒꯤ ꯐꯣꯇꯣ ꯀꯥꯞꯂꯒ ꯑꯣꯑꯦꯜꯑꯦꯛꯁ ꯋꯦꯕꯁꯥꯏꯠꯇ ꯌꯣꯜꯂꯦ ꯍꯥꯏꯅ ꯊꯥꯒꯠꯂꯛꯄꯗꯒꯤ ꯐꯥꯈꯤꯕꯅꯤ꯫ ꯍꯥꯏꯔꯤꯕ ꯑꯣꯐꯤꯁ ꯑꯁꯤ ꯚꯦꯂꯨꯄꯨꯔ ꯄꯨꯂꯤꯁ ꯁ꯭ꯇꯦꯁꯟꯒꯤ ꯃꯅꯨꯡ ꯆꯟꯕ ꯁꯤꯇꯤꯒꯤ ꯖꯋꯥꯍꯔ ꯅꯒꯔꯗ ꯂꯩꯕꯅꯤ ꯍꯥꯏꯅ ꯚꯥꯔꯥꯟꯁꯤꯒꯤ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯑꯃꯤꯟ ꯄꯥꯊꯛꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯉꯔꯥꯡ ꯄ꯭ꯔꯥꯏꯝ ꯃꯤꯅꯤꯁꯇꯔ ꯑꯣꯐꯤꯁꯅ ꯑꯣꯑꯦꯜꯑꯦꯛꯁ ꯋꯦꯕꯁꯥꯏꯠꯇ ꯚꯥꯔꯥꯟꯁꯤꯗ ꯂꯩꯕ ꯄ꯭ꯔꯥꯏꯝ ꯃꯤꯅꯤꯁꯇꯔꯒꯤ ꯄꯤꯑꯥꯔꯑꯣ ꯑꯣꯐꯤꯁ ꯑꯁꯤ ꯌꯣꯜꯂꯦ ꯍꯥꯏꯕꯒꯤ ꯂꯤꯁꯇ ꯌꯥꯎꯔꯦ ꯍꯥꯏꯅ ꯈꯪꯍꯜꯂꯛꯈꯤꯕꯅꯤ꯫ ꯄꯥꯎ ꯑꯗꯨ ꯍꯦꯛ ꯈꯪꯍꯜꯂꯛꯈꯤꯕꯒ ꯚꯦꯂꯨꯄꯨꯔ ꯄꯨꯂꯤꯁ ꯁ꯭ꯇꯦꯁꯟꯗ ꯑꯦꯐꯑꯥꯏꯑꯥꯔ ꯑꯃ ꯂꯣꯗꯖ ꯇꯧꯗꯨꯅ ꯈꯨꯗꯛꯇ ꯏꯟꯚꯦꯁꯇꯤꯒꯦꯁꯟ ꯆꯠꯊꯈꯤ꯫ ꯂꯣꯏꯅꯅ ꯊꯧꯗꯣꯛ ꯑꯗꯨꯗ ꯆꯦꯟꯅꯕ ꯃꯔꯤ ꯐꯥꯗꯨꯅ ꯄꯨꯂꯤꯁ ꯀꯁꯇꯗꯤꯗ ꯊꯝꯂꯦ꯫ ꯄ꯭ꯔꯥꯏꯝ ꯃꯤꯅꯤꯁꯇꯔꯒꯤ ꯑꯣꯐꯤꯁ ꯑꯁꯤꯕꯨ ꯐꯣꯇꯣ ꯀꯥꯞꯇꯨꯅ ꯋꯦꯕꯁꯥꯏꯠ ꯊꯥꯒꯠꯂꯨꯕ ꯃꯤꯑꯣꯏ ꯑꯗꯨꯁꯨ ꯐꯥꯔꯕꯁꯤꯡꯒꯤ ꯃꯔꯛꯇ ꯌꯥꯎꯔꯤ꯫ ꯐꯥꯔꯕ ꯃꯤꯑꯣꯏꯁꯤꯡ ꯑꯗꯨ ꯋꯥꯍꯪ ꯄꯥꯎꯍꯪ ꯇꯧꯕꯒꯤ ꯊꯕꯛ ꯆꯠꯊꯔꯤ꯫ ꯃꯔꯛ ꯑꯁꯤꯗ ꯃꯌꯥꯡ ꯏꯝꯐꯥꯜꯗ ꯅꯨꯄꯤ ꯃꯆꯥ ꯑꯃ ꯏꯀꯥꯏ ꯈꯨꯝꯅꯕ ꯃꯥꯡꯍꯜꯂꯒ ꯁꯤꯍꯟꯈꯤꯕ ꯀꯦꯁꯀꯤ ꯆꯥꯔꯖ ꯁꯤꯠ ꯊꯥꯡꯒꯠꯂꯛꯂꯦ꯫ ꯆꯠꯂꯤꯕ ꯀꯨꯝꯖꯥ ꯑꯁꯤꯒꯤ ꯁꯦꯞꯇꯦꯝꯕꯔ 1ꯒꯤ ꯅꯨꯃꯤꯗꯥꯡꯗ ꯃꯌꯨꯝꯗꯒꯤ ꯊꯣꯛꯈꯤꯕꯗꯒꯤ ꯅꯨꯡꯁꯤꯅꯕ ꯄꯥꯈꯪꯗ ꯆꯦꯟꯈ꯭ꯔꯕꯅꯤ ꯍꯥꯏꯗꯨꯅ ꯂꯩꯅꯔꯨꯔꯒ ꯃꯊꯪꯒꯤ ꯅꯨꯃꯤꯠꯇ ꯋꯥꯈꯜ ꯇꯥꯗꯅ ꯂꯩꯔꯝꯕꯗꯒꯤ ꯔꯤꯝꯁꯀꯤ ꯑꯥꯏꯁꯤꯌꯨꯗ ꯂꯩꯈꯠꯅꯔꯤꯉꯩ ꯁꯦꯞꯇꯦꯝꯕꯔ 9ꯒꯤ ꯅꯨꯡꯊꯤꯜ ꯄꯨꯡ 2 ꯃꯤꯅꯤꯠ 5 ꯔꯣꯝ ꯇꯥꯔꯛꯄꯗ ꯂꯩꯈꯤꯗ꯭ꯔꯕꯤ ꯃꯁꯥꯒꯤ ꯆꯍꯤ 14 ꯔꯣꯝꯗꯃꯛ ꯉꯥꯏꯔꯤꯕꯤ ꯅꯨꯄꯤ ꯃꯆꯥ ꯑꯗꯨꯒꯤ ꯊꯧꯗꯣꯛꯀꯤ ꯃꯇꯥꯡꯗ ꯏꯝꯐꯥꯜ ꯋꯦꯁ ꯋꯨꯃꯦꯟꯁ ꯄꯨꯂꯤꯁ ꯁ꯭ꯇꯦꯁꯟꯅ ꯔꯦꯖꯤꯁꯇꯔ ꯇꯧꯗꯨꯅ ꯂꯧꯈꯠꯈꯤꯕ ꯀꯦꯁꯀꯤ ꯏꯟꯚꯦꯁꯇꯤꯒꯦꯁꯟ ꯆꯠꯊꯔꯕ ꯃꯇꯨꯡꯗ ꯃꯁꯤꯒꯤ ꯆꯥꯔꯖ ꯁꯤꯠ ꯃꯔꯤ ꯂꯩꯅꯔꯤꯕ ꯀꯣꯔꯠꯇ ꯊꯥꯒꯠꯂꯛꯈ꯭ꯔꯦ꯫ ꯊꯧꯗꯣꯛ ꯑꯁꯤꯒꯤ ꯃꯇꯥꯡꯗ ꯋꯨꯃꯦꯟꯁ ꯄꯨꯂꯤꯁ ꯁ꯭ꯇꯦꯁꯟ ꯏꯝꯐꯥꯜ ꯋꯦꯁꯅ ꯂꯧꯈꯠꯈꯤꯕ ꯀꯦꯁ ꯑꯗꯨꯒꯤ ꯑꯦꯐꯑꯥꯏꯑꯥꯔ ꯅꯝꯕꯔ 28(9)2020ꯅꯤ꯫ ꯀꯦꯁ ꯑꯁꯤ Protection of Children from Sexual Offenceꯀꯤ section 6 ꯑꯃꯁꯨꯡ ꯏꯟꯗꯤꯌꯥꯟ ꯄꯦꯅꯦꯜ ꯀꯣꯗꯀꯤ ꯁꯦꯛꯁꯟ 307, 325, 302, 120B ꯑꯃꯁꯨꯡ 34 ꯑꯥꯏꯄꯤꯁꯤꯒꯤ ꯃꯈꯥꯗ ꯂꯧꯈꯠꯄꯅꯤ꯫ ꯀꯦꯁ ꯑꯁꯤꯒꯤ ꯏꯟꯚꯦꯁꯇꯤꯒꯦꯁꯟ ꯑꯣꯐꯤꯁꯥꯔꯒꯤ ꯃꯥꯏꯀꯩꯗꯒꯤ ꯀꯦꯁ ꯑꯁꯤꯒꯤ ꯏꯟꯚꯦꯁꯇꯤꯒꯦꯁꯟ ꯂꯣꯏꯔꯗꯨꯅ ꯃꯁꯤꯒꯤ ꯗꯥꯏꯔꯤꯁꯨ ꯀ꯭ꯂꯣꯖ ꯇꯧꯔꯦ ꯍꯥꯏꯗꯨꯅ ꯆꯥꯔꯖ ꯁꯤꯠ ꯑꯗꯨ ꯎꯔꯤꯄꯣꯛ ꯆꯩꯔꯥꯞ ꯀꯣꯔꯠ ꯀꯝꯄ꯭ꯂꯦꯛꯁꯇ ꯂꯩꯕ ꯁ꯭ꯄꯦꯁꯦꯜ ꯖꯖ ꯄꯣꯛꯁꯣ ꯏꯝꯐꯥꯜ ꯋꯦꯁꯀꯤ ꯀꯣꯔꯠꯇ ꯁꯕꯃꯤꯠ ꯇꯧꯔꯛꯈꯤꯕꯅꯤ꯫ ꯄꯨꯂꯤꯁꯀꯤ ꯃꯥꯏꯀꯩꯗꯒꯤ ꯀꯣꯔꯠꯇ ꯐꯣꯡꯗꯣꯔꯛꯈꯤꯕꯗ ꯀꯦꯁ ꯑꯁꯤꯒꯤ ꯏꯟꯚꯦꯁꯇꯤꯒꯦꯁꯟ ꯈꯣꯝꯖꯤꯟꯈꯤꯕ ꯁꯔꯀꯝꯁ꯭ꯇꯦꯟꯁꯤꯌꯦꯜ ꯏꯚꯤꯗꯦꯟꯁꯁꯤꯡ ꯑꯃꯁꯨꯡ ꯄ꯭ꯔꯣꯁꯤꯀ꯭ꯌꯨꯁꯟ ꯋꯤꯠꯅꯦꯁꯁꯤꯡꯒꯤ ꯁ꯭ꯇꯦꯠꯃꯦꯟꯠꯁꯤꯡꯒꯤ ꯃꯇꯨꯡ ꯏꯟꯅ ꯀꯦꯁ ꯑꯁꯤꯒꯤ ꯁꯦꯛꯁꯟꯁꯤꯡ ꯑꯁꯤꯒꯤ ꯃꯈꯥꯗ ꯑꯦꯀ꯭ꯌꯨꯁꯁꯤꯡ ꯑꯣꯏꯔꯤꯕ ꯑꯥꯔꯤꯐ ꯑꯦꯂꯥꯏꯁ ꯃꯖꯥ ꯈꯥꯟ, MD Salim ꯈꯥꯟ, MD Nur ꯃꯨꯍꯝꯃꯗ, MD ꯐꯩꯖ ꯑꯦꯂꯥꯏꯠ ꯃꯨꯍꯝꯃꯗ, MD Sikandar ꯑꯂꯤ ꯑꯃꯁꯨꯡ ꯃꯖꯤꯗꯥ ꯕꯦꯒꯝꯒꯤ ꯃꯊꯛꯇ ꯄ꯭ꯔꯥꯏꯃꯥ ꯐꯦꯁꯤ ꯂꯩꯔꯦ ꯍꯥꯏꯅꯁꯨ ꯐꯣꯡꯗꯣꯔꯛꯈꯤ꯫ ꯂꯣꯏꯅꯅ ꯀꯦꯁ ꯑꯁꯤꯒꯤ ꯋꯥꯌꯦꯜ ꯆꯠꯊꯕ ꯃꯇꯝꯗ ꯑꯦꯛꯖꯤꯕꯤꯠ ꯑꯣꯏꯅꯕꯒꯤꯗꯃꯛ ꯄꯨꯂꯤꯁꯅ ꯈꯣꯝꯖꯤꯟꯈꯤꯕ ꯄꯣꯠꯂꯝꯁꯤꯡꯒꯤ ꯁꯤꯖꯔ ꯃꯦꯃꯣꯅꯆꯤꯡꯕꯁꯨ ꯂꯣꯏꯅꯔꯛꯈꯤ꯫ ꯑꯗꯨꯝ ꯑꯣꯏꯅꯃꯛ, ꯁꯦꯟꯇ꯭ꯔꯦꯜ ꯐꯣꯔꯦꯟꯁꯤꯛ ꯁꯥꯏꯟꯁ ꯂꯦꯕꯣꯔꯦꯇꯔꯤ, CFSL, ꯑꯁꯥꯝꯗ ꯁꯦꯞꯇꯦꯝꯕꯔ 15, ꯁꯣꯛ 2020ꯗ DNA examination ꯑꯦꯅꯥꯂꯥꯏꯁꯤꯁꯀꯤꯗꯃꯛꯇ ꯍꯥꯞꯈꯤꯕ ꯁꯦꯝꯄꯜꯁꯤꯡꯒꯤ ꯔꯤꯄꯣꯔꯠ ꯔꯤꯖꯜꯠ ꯂꯥꯛꯂꯕ ꯃꯇꯨꯡꯗ ꯀꯦꯁ ꯑꯁꯤꯒꯤ ꯁꯄ꯭ꯂꯤꯃꯦꯟꯇꯔꯤ ꯆꯥꯔꯖ ꯁꯤꯠ ꯑꯃ ꯁꯕꯃꯤꯠ ꯇꯧꯔꯛꯈꯤꯒꯅꯤ ꯍꯥꯏꯕ ꯋꯥꯐꯝꯁꯨ ꯄꯨꯂꯤꯁꯀꯤ ꯃꯥꯏꯀꯩꯗꯒꯤ ꯐꯣꯡꯗꯣꯛꯈꯤ꯫ ꯀꯦꯁ ꯑꯁꯤꯒꯤ ꯆꯥꯔꯖ ꯁꯤꯠ ꯅꯝꯕꯔ ꯑꯗꯨꯅ 16 WPS Imphal West 2020ꯅꯤ ꯍꯥꯏꯔꯦ꯫ ꯅꯥꯀꯜ ꯑꯃꯔꯣꯝꯗ, ꯀ꯭ꯂꯥꯁ 10-12ꯀꯤ ꯑꯣꯏꯅ ꯁ꯭ꯀꯨꯜꯁꯤꯡ ꯍꯥꯡꯕ ꯌꯥꯍꯟꯈ꯭ꯔꯦ꯫ ꯃꯦꯗꯤꯀꯦꯜ ꯑꯃꯁꯨꯡ ꯗꯦꯟꯇꯦꯜ ꯀꯣꯂꯦꯖꯁꯤꯡ ꯑꯃꯗꯤ ꯅꯔꯁꯤꯡ ꯏꯟꯁꯇꯤꯇ꯭ꯌꯨꯁꯟꯁꯤꯡ ꯑꯃꯨꯛ ꯍꯟꯅ ꯀ꯭ꯂꯥꯁ ꯇꯧꯕ ꯍꯧꯕꯒꯤ ꯃꯊꯛꯇ, ꯀ꯭ꯂꯥꯁ 10 ꯑꯃꯁꯨꯡ 12ꯀꯤ ꯃꯍꯩꯔꯣꯏꯁꯤꯡꯒꯤꯗꯃꯛ ꯀꯟꯇꯦꯟꯃꯦꯟꯠ ꯖꯣꯟꯁꯤꯡꯒꯤ ꯋꯥꯡꯃꯗ ꯂꯩꯕ ꯁ꯭ꯀꯨꯜꯁꯤꯡ ꯂꯥꯛꯂꯤꯕ ꯗꯤꯁꯦꯝꯕꯔ 21ꯗꯒꯤ ꯑꯃꯨꯛ ꯍꯟꯅ ꯍꯥꯡꯕꯗ ꯖꯔꯈꯟ ꯒꯚꯔꯟꯃꯦꯟꯠ ꯑꯌꯥꯕ ꯄꯤꯈ꯭ꯔꯦ꯫ ꯁ꯭ꯇꯦꯠꯁꯤꯒꯤ ꯆꯤꯐ ꯁꯦꯀ꯭ꯔꯦꯇꯔꯤ ꯁꯨꯈꯗꯦꯕ ꯁꯤꯡꯅ ꯊꯣꯛꯈꯤꯕ ꯀꯣꯚꯤꯗ-19 ꯒꯥꯏꯗꯂꯥꯏꯟꯁꯤꯡꯒꯤ ꯃꯇꯨꯡ ꯏꯟꯅ ꯁ꯭ꯋꯤꯃꯤꯡ ꯄꯨꯜꯁꯤꯡ, ꯑꯦꯟꯇꯔꯇꯦꯟꯃꯦꯟꯠ ꯄꯥꯔꯛꯁꯤꯡ, ꯄ꯭ꯔꯣꯁꯦꯁꯟꯁꯤꯡ, ꯁꯥꯟꯅ ꯈꯣꯠꯅꯕꯒꯤ ꯊꯧꯔꯝꯁꯤꯡ, ꯀꯣꯆꯤꯡ ꯑꯃꯁꯨꯡ ꯑꯇꯩ ꯑꯦꯗꯨꯀꯦꯁꯅꯦꯜ ꯏꯟꯁꯇꯤꯇ꯭ꯌꯨꯁꯟ ꯄꯨꯝꯅꯃꯛꯇꯤ ꯃꯈꯥ ꯇꯥꯅ ꯊꯤꯡꯈꯤꯒꯅꯤ꯫ ꯑꯣꯐꯤꯁꯤꯌꯦꯜ ꯑꯃꯅ ꯍꯥꯏꯈꯤ, ꯀ꯭ꯂꯥꯁ 10 ꯑꯃꯁꯨꯡ 12ꯀꯤ ꯃꯍꯩꯔꯣꯏꯁꯤꯡꯒꯤꯗꯃꯛ ꯀꯟꯇꯦꯟꯃꯦꯟꯠ ꯖꯣꯟꯁꯤꯡꯒꯤ ꯋꯥꯡꯃꯗ ꯂꯩꯕ ꯁ꯭ꯀꯨꯜꯁꯤꯡ ꯂꯥꯛꯂꯤꯕ ꯗꯤꯁꯦꯝꯕꯔ 21ꯗꯒꯤ ꯑꯃꯨꯛ ꯍꯟꯅ ꯍꯥꯡꯕꯗ ꯒꯚꯔꯟꯃꯦꯟꯠꯅ ꯑꯌꯥꯕ ꯄꯤꯔꯦ꯫ ꯁꯦꯅꯥꯄꯇꯤ ꯗꯤꯁꯇ꯭ꯔꯤꯛꯇ ꯅꯨꯃꯤꯗꯥꯡ ꯋꯥꯏꯔꯝ ꯄꯨꯡ 6ꯇꯒꯤ ꯑꯌꯨꯛ ꯄꯨꯡ 4 ꯐꯥꯎꯕ ꯀꯔꯐ꯭ꯌꯨ ꯊꯝꯈ꯭ꯔꯦ꯫ ꯅꯤꯡꯊꯝꯊꯥꯒꯤ ꯃꯇꯝ ꯑꯁꯤꯗ ꯈ꯭ꯔꯤꯁꯃꯥꯁ ꯑꯃꯁꯨꯡ ꯅ꯭ꯌꯨ ꯌꯔ ꯐꯦꯁꯇꯤꯚꯦꯜ ꯑꯁꯤꯒ ꯃꯔꯤ ꯂꯩꯅꯅ ꯃꯤꯌꯥꯝ ꯄꯨꯟꯕꯗꯒꯤ ꯀꯣꯚꯤꯗ-19 ꯄꯣꯖꯤꯇꯤꯚ ꯀꯦꯁꯀꯤ ꯃꯁꯤꯡ ꯍꯦꯟꯒꯠꯂꯛꯄ ꯌꯥꯕꯒꯤ ꯑꯣꯏꯊꯣꯛꯄ ꯂꯩꯕꯅ ꯁꯦꯅꯥꯄꯇꯤ ꯗꯤꯁꯇ꯭ꯔꯤꯛ ꯄꯨꯝꯕ ꯅꯨꯃꯤꯠ ꯈꯨꯗꯤꯡꯒꯤ ꯅꯨꯃꯤꯗꯥꯡ ꯋꯥꯏꯔꯝ ꯄꯨꯡ 6ꯇꯒꯤ ꯑꯌꯨꯛꯀꯤ ꯄꯨꯡ 4 ꯐꯥꯎꯕ ꯀꯔꯐ꯭ꯌꯨ ꯊꯝꯂꯦ ꯍꯥꯏꯅ ꯗꯤꯁꯇ꯭ꯔꯤꯛ ꯑꯁꯤꯒꯤ ꯗꯤꯁꯇ꯭ꯔꯤꯛ ꯃꯦꯖꯤꯁꯇ꯭ꯔꯦꯠ TH ꯀꯤꯔꯟ ꯀꯨꯃꯥꯔꯅ ꯉꯁꯤ ꯑꯣꯔꯗꯔ ꯑꯃ ꯊꯣꯛꯈ꯭ꯔꯦ꯫ ꯍꯥꯏꯔꯤꯕ ꯑꯣꯔꯗꯔ ꯑꯁꯤ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯆꯠꯅꯒꯅꯤ꯫ ꯁꯦꯅꯥꯄꯇꯤ SPꯅ Manipur Epidemic Disease Enforcement COVID-19 Guideline Regulation 2020 ꯑꯁꯤ ꯉꯥꯛꯅ ꯆꯠꯍꯟꯅꯕ ꯍꯣꯠꯅꯒꯗꯕꯅꯤ ꯍꯥꯏꯅꯁꯨ ꯈꯪꯍꯟꯈꯤ꯫ ꯑꯔꯣꯏꯕꯗ ꯀꯣꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫